ꯂꯩꯕꯥꯛ ꯑꯁꯤꯒꯤ ꯃꯐꯝ ꯀꯌꯥꯗ ꯄꯥꯡꯊꯣꯛꯅꯕꯒꯨꯝ ꯅꯨꯃꯤꯠ 7ꯅꯤ ꯆꯨꯞꯅ ꯆꯠꯊꯒꯗꯕ 76ꯂꯛ ꯁꯨꯕ ꯕꯟ ꯃꯍꯣꯠꯁꯕ ꯎꯃꯪꯒꯤ ꯀꯨꯝꯍꯩꯒꯤ ꯊꯧꯔꯝ ꯉꯁꯤ ꯊꯧꯕꯥꯜ ꯐꯣꯔꯦꯁꯠ ꯗꯤꯕꯤꯖꯟꯅ ꯁꯤꯟꯗꯨꯅ ꯗꯤꯁꯇ꯭ꯔꯤꯛ ꯑꯁꯤꯒꯤ ꯃꯅꯨꯡ ꯆꯟꯅ ꯂꯩꯕ ꯊꯧꯕꯥꯜ ꯈꯨꯅꯧ ꯀꯝꯃ꯭ꯌꯨꯅꯤꯇꯤ ꯍꯣꯜꯗ ꯗꯤꯁꯇ꯭ꯔꯤꯛꯀꯤ ꯊꯥꯛꯇ ꯍꯧꯗꯣꯛꯈ꯭ꯔꯦ꯫ ꯊꯧꯔꯝ ꯑꯗꯨꯗ ꯗꯤꯄꯨꯇꯤ ꯀꯃꯤꯁꯅꯔ ꯊꯧꯕꯥꯜ ꯍꯅꯥ ꯀꯥꯃꯩ IASꯅ ꯑꯊꯣꯏꯕ ꯃꯤꯊꯨꯡ, DFO Thoubal doctor Leishangthem ꯖꯦꯁꯂꯤꯅ ꯊꯧꯔꯝ ꯃꯄꯨ ꯑꯗꯨꯒ ꯁꯨꯄꯔꯤꯟꯇꯦꯟꯗꯦꯟꯠ ꯑꯣꯐ ꯄꯨꯂꯤꯁ ꯊꯧꯕꯥꯜ ꯁꯤꯕꯥꯅꯟ ꯁꯨꯔꯋꯦ IPS, 10 battalion BSFꯀꯤ ꯀꯃꯥꯟꯗꯦꯟꯠ ꯅꯤꯔꯞꯖꯤꯠ ꯕꯣꯄꯥꯔꯥꯏ, 86 ꯕꯦꯇꯥꯂꯤꯌꯟ CRPFꯀꯤ ꯑꯦꯁꯤꯁꯇꯦꯟꯠ ꯀꯃꯥꯟꯗꯦꯟꯠ ꯀꯥꯃꯩ ꯖꯦꯝꯁ ꯔꯣꯡꯃꯩ ꯑꯃꯗꯤ ꯊꯧꯕꯥꯜ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 18ꯒꯤ ꯀꯥꯎꯟꯁꯤꯂꯔ ꯃꯣꯏꯔꯥꯡꯊꯦꯝ ꯔꯕꯤꯅꯆꯤꯡꯕꯅ ꯑꯈꯟꯅꯕ ꯃꯤꯊꯨꯡꯁꯤꯡ ꯑꯣꯏꯈꯤ꯫ ꯊꯧꯔꯝ ꯑꯗꯨꯒꯤ ꯑꯊꯣꯏꯕ ꯃꯤꯊꯨꯡꯒꯤ ꯋꯥꯔꯣꯜ ꯄꯤꯔꯗꯨꯅ DC Thoubal ꯍꯅꯥ ꯀꯥꯃꯩꯅ ꯍꯥꯏꯈꯤꯕꯗ, ꯃꯍꯧꯁꯥꯒꯤ ꯈꯜ ꯉꯥꯛꯇꯨꯅ ꯊꯝꯕ ꯍꯥꯏꯕꯁꯤ ꯑꯩꯈꯣꯏ ꯈꯨꯗꯤꯡꯃꯛꯀꯤ ꯑꯆꯧꯕ ꯊꯧꯗꯥꯡ ꯂꯩ꯫ ꯑꯩꯈꯣꯏ ꯏꯁꯥ ꯏꯁꯥꯅ ꯃꯍꯧꯁꯥꯒꯤ ꯈꯜ ꯑꯁꯤ ꯀꯥꯏꯗꯅꯕ ꯍꯣꯠꯅꯒꯗꯕꯅꯤ ꯍꯥꯏꯈꯤ꯫ ꯉꯁꯤꯗꯒꯤ ꯍꯧꯔꯒ ꯑꯩꯈꯣꯏ ꯄꯨꯟꯅ ꯍꯣꯠꯅꯃꯤꯟꯅꯗꯨꯅ ꯑꯁꯪꯕ ꯊꯧꯕꯥꯜ, ꯒ꯭ꯔꯤꯅꯔ ꯊꯧꯕꯥꯜ ꯗꯤꯁꯇ꯭ꯔꯤꯛ ꯑꯃ ꯑꯣꯏꯍꯟꯕꯗ ꯑꯩꯈꯣꯏ ꯄꯨꯟꯅ ꯊꯧꯗꯥꯡ ꯂꯧꯃꯤꯟꯅꯔꯁꯤ ꯍꯥꯏꯅꯁꯨ DC ꯀꯥꯃꯩꯅ ꯃꯤꯌꯥꯝꯗ ꯑꯄꯤꯜꯁꯨ ꯇꯧꯈꯤ꯫ ꯊꯧꯔꯝꯒꯤ ꯁꯔꯨꯛ ꯑꯃ ꯑꯣꯏꯅ International Day of Biological Diversity 2025ꯀ ꯃꯔꯤ ꯂꯩꯅꯅ Harmony with Nature and Sustainable Development ꯍꯥꯏꯕ ꯊꯤꯝꯗ ꯄꯥꯡꯊꯣꯛꯈꯤꯕ ꯀ꯭ꯂꯥꯁ 9ꯗꯒꯤ ꯀ꯭ꯂꯥꯁ 12 ꯐꯥꯎꯕꯒꯤ ꯁ꯭ꯄꯣꯠ ꯄꯦꯟꯇꯤꯡ ꯀꯝꯄꯤꯇꯤꯁꯟꯗ ꯃꯀꯣꯛ ꯃꯊꯪ ꯇꯥꯈ꯭ꯔꯕ ꯃꯍꯩꯔꯣꯏꯁꯤꯡꯗꯁꯨ ꯃꯅꯥ ꯃꯊꯨꯝ ꯌꯦꯟꯊꯣꯛꯈꯤ꯫ ꯀꯝꯄꯤꯇꯤꯁꯟ ꯑꯗꯨꯗ ꯈꯣꯡꯖꯣꯝ ꯁ꯭ꯇꯦꯟꯗꯔꯗ ꯏꯪꯂꯤꯁ ꯁ꯭ꯀꯨꯜꯒꯤ ꯀ꯭ꯂꯥꯁ 10ꯒꯤ ꯃꯍꯩꯔꯣꯏꯁꯤꯡ ꯑꯔꯇꯤꯅꯥ ꯆꯤꯡꯊꯥꯝꯅ ꯑꯍꯥꯟꯕ ꯑꯃꯁꯨꯡ ꯑꯊꯣꯛꯄꯝ ꯑꯜꯆꯅꯥ ꯗꯦꯕꯤꯅ ꯑꯅꯤꯁꯨꯕ, ꯑꯗꯨꯒ ꯒ꯭ꯔꯦꯁ ꯀꯣꯇꯦꯖ ꯑꯦꯀꯥꯗꯃꯤ ꯀꯛꯆꯤꯡꯒꯤ ꯀ꯭ꯂꯥꯁ 9ꯒꯤ ꯃꯍꯩꯔꯣꯏ M ꯂꯟꯆꯦꯟꯕ ꯃꯩꯇꯩꯅ ꯑꯍꯨꯝꯁꯨꯕ ꯇꯥꯈꯤ꯫ ꯀꯟꯁꯣꯂꯦꯁꯟꯒꯤ ꯃꯅꯥ ꯈꯣꯡꯖꯣꯝ ꯁ꯭ꯇꯦꯟꯗꯔꯗ ꯏꯪꯂꯤꯁ ꯁ꯭ꯀꯨꯜꯒꯤ ꯀ꯭ꯂꯥꯁ 9ꯒꯤ ꯃꯍꯩꯔꯣꯏ ꯅꯤꯡꯊꯧꯈꯣꯡꯖꯝ ꯁꯟꯇꯣꯁ ꯑꯃꯁꯨꯡ ꯒ꯭ꯔꯦꯁ ꯀꯣꯇꯦꯖ ꯑꯦꯀꯥꯗꯃꯤꯒꯤ ꯀ꯭ꯂꯥꯁ 9ꯒꯤ ꯃꯍꯩꯔꯣꯏ ꯃꯣꯏꯔꯥꯡꯊꯦꯝ ꯇꯣꯀꯦꯟ ꯑꯃꯁꯨꯡ ꯑꯦꯀꯥꯗꯃꯤ ꯑꯁꯤꯃꯛꯀꯤ ꯀ꯭ꯂꯥꯁ 10ꯒꯤ ꯃꯍꯩꯔꯣꯏ ꯖꯣꯅꯤꯁ ꯀꯣꯟꯊꯧꯖꯝꯅ ꯐꯪꯈꯤ꯫ ꯉꯁꯤꯒꯤ ꯊꯧꯔꯝ ꯑꯗꯨꯗ ꯗꯤꯁꯇ꯭ꯔꯤꯛ ꯂꯦꯚꯦꯜ ꯑꯣꯐꯤꯁꯔꯁꯤꯡ, ꯗꯤꯁꯇ꯭ꯔꯤꯛ ꯄꯨꯂꯤꯁꯀꯤ ꯃꯀꯣꯛ ꯊꯣꯡꯕ ꯑꯣꯐꯤꯁꯔꯁꯤꯡ, ꯅꯨꯄꯤ ꯈꯨꯟꯅꯥꯏ ꯆꯥꯎꯈꯠ ꯂꯝꯖꯤꯡ ꯂꯨꯞ ꯊꯧꯕꯥꯜ ꯈꯨꯅꯧꯅꯆꯤꯡꯕꯒꯤ ꯃꯦꯝꯕꯔꯁꯤꯡꯁꯨ ꯁꯔꯨꯛ ꯌꯥꯈꯤ꯫